ꯍꯊ꯭ꯔꯥꯁꯇ ꯗꯂꯤꯠ ꯅꯨꯄꯤ ꯃꯆꯥ ꯑꯃ ꯒꯦꯡ ꯔꯦꯞ ꯇꯧꯗꯨꯅ ꯍꯥꯠꯄꯤꯈ꯭ꯔꯕꯤꯒꯤ ꯏꯃꯨꯡ ꯃꯅꯨꯡꯗ ꯍꯪꯕ ꯆꯠꯂꯨꯕꯗ ꯂꯝꯕꯤꯗ ꯄꯨꯂꯤꯁꯅ ꯐꯥꯖꯤꯟꯈꯤꯕꯒ ꯂꯣꯏꯅꯅ ꯄꯣꯄꯨꯂꯔ ꯐ꯭ꯔꯟꯠ ꯑꯣꯐ ꯏꯟꯗꯤꯌꯥꯗ ꯌꯨꯝꯐꯝ ꯌꯥꯎꯗꯕ, ꯄ꯭ꯔꯃꯥꯟ ꯂꯩꯇꯕ ꯃꯔꯥꯜ ꯀꯌꯥ ꯄꯤꯁꯤꯟꯗꯨꯅ ꯍꯊ꯭ꯔꯥꯁꯀꯤ ꯀꯦꯁꯄꯨ ꯅꯥꯊꯩꯅꯕ ꯍꯣꯠꯅꯕꯕꯨ ꯌꯥꯅꯤꯡꯗꯕ ꯐꯣꯡꯗꯣꯛꯇꯨꯅ ꯄꯣꯄꯨꯂꯔ ꯐ꯭ꯔꯟꯠ ꯑꯣꯐ ꯏꯟꯗꯤꯌꯥ ꯃꯅꯤꯄꯨꯔ ꯁ꯭ꯇꯦꯠꯀꯤ ꯊꯧꯃꯤꯁꯤꯡꯅ ꯉꯁꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯈꯣꯡꯖꯪ ꯆꯪꯁꯤꯟꯈ꯭ꯔꯦ꯫ ꯕꯤꯁꯅꯨꯄꯨꯔ ꯗꯤꯁꯇ꯭ꯔꯤꯛꯀꯤ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 1 ꯑꯃꯗꯤ ꯋꯥꯔꯗ ꯅꯝꯕꯔ 9ꯒꯤ ꯇꯥꯏꯅꯕꯗ ꯂꯩꯔꯤꯕ ꯃꯣꯏꯔꯥꯡꯗꯒꯤ ꯀꯨꯝꯕꯤ ꯆꯠꯂꯤꯕ ꯂꯝꯕꯤ ꯀꯨꯝꯕꯤ ꯈꯨꯟꯖꯤꯜ ꯎꯆꯥꯟ ꯃꯈꯣꯡꯗꯒꯤ welcome two ꯀꯨꯝꯕꯤ ꯊꯥꯕ ꯂꯩꯁꯥꯕꯤ ꯊꯣꯡ ꯍꯥꯏꯅ ꯈꯪꯅꯔꯤꯕ ꯃꯐꯝ ꯐꯥꯎꯕ ꯂꯝꯕꯤꯒꯤ ꯅꯥꯛ ꯌꯦꯠ ꯁꯦꯡꯗꯣꯛꯄꯒꯤ ꯗ꯭ꯔꯥꯏꯚ ꯑꯃ ꯀꯨꯝꯕꯤ ꯀꯦꯟꯗ꯭ꯔꯒꯤ ꯑꯦꯛꯁ ꯃꯤꯅꯤꯁꯇꯔ ꯑꯦꯟ ꯃꯪꯒꯤꯒꯤ ꯂꯨꯆꯤꯡ ꯃꯈꯥꯗ ꯃꯍꯥꯛꯄꯨ ꯁꯧꯒꯠꯄꯁꯤꯡꯒ ꯄꯨꯟꯅ ꯁꯤꯟꯗꯨꯅ ꯂꯝꯇꯨ ꯁꯦꯡꯕꯒꯤ ꯊꯧꯔꯝ ꯑꯃ ꯉꯁꯤ ꯄꯥꯡꯊꯣꯛꯈ꯭ꯔꯦ꯫ ꯍꯩꯔꯣꯛ ꯀꯦꯟꯗ꯭ꯔꯒꯤ MLA doctor Thokchom ꯔꯥꯙꯦꯁ꯭ꯌꯥꯝꯒꯤ ꯃꯤꯠꯌꯦꯡ ꯃꯈꯥꯗ ꯉꯁꯤ ꯀꯣꯑꯣꯔꯗꯤꯅꯦꯁꯟ ꯀꯃꯤꯇꯤ ꯌꯨꯅꯥꯏꯇꯦꯗ ꯀ꯭ꯂꯕ ꯍꯩꯔꯣꯛꯅ ꯁꯤꯟꯗꯨꯅ ꯍꯩꯔꯣꯛ ꯄꯥꯔꯠ 3ꯒꯤ ꯍꯥꯌꯔ ꯁꯦꯀꯦꯟꯗꯔꯤ ꯁ꯭ꯀꯨꯜ ꯃꯅꯥꯛꯇ ꯂꯩꯕ ꯏꯕꯨꯙꯧ ꯌꯣꯠꯅꯤꯡꯊꯧꯒꯤ ꯂꯥꯏꯂꯝ ꯊꯣꯛꯄ ꯂꯝꯄꯥꯛꯀꯤ ꯑꯀꯣꯏꯕ ꯑꯃꯁꯨꯡ ꯂꯝꯕꯤꯒꯤ ꯅꯥꯛ ꯌꯦꯠꯇ ꯎꯍꯩ ꯄꯥꯟꯕ ꯎ ꯆꯥꯔꯥ ꯀꯌꯥꯃꯔꯨꯝ ꯊꯥꯈ꯭ꯔꯦ꯫ ꯃꯅꯤꯄꯨꯔꯒꯤ ꯐꯨꯠꯕꯣꯜꯒꯤ ꯂꯝꯗ AFC C licence coach ꯑꯃ ꯑꯣꯏꯅ ꯃꯅꯤꯄꯨꯔꯒꯤ ꯑꯟꯗꯔ 14 ꯕꯣꯏꯁꯀꯤ ꯇꯤꯝ ꯀꯣꯆ ꯐꯥꯎꯕ ꯑꯣꯏꯈꯤꯕ, ꯑꯝꯐꯥꯒꯤ ꯃꯈꯥꯗ ꯒ꯭ꯔꯥꯁꯔꯨꯠ ꯐꯨꯠꯕꯣꯜ ꯗꯦꯕꯂꯞꯃꯦꯟꯠ ꯄ꯭ꯔꯣꯒ꯭ꯔꯥꯝ ꯀꯌꯥꯒꯤ ꯀꯣꯆꯁꯨ ꯀꯌꯥꯔꯛ ꯑꯣꯏꯈ꯭ꯔꯕ, DSA ꯀꯛꯆꯤꯡꯒꯤ ꯁ꯭ꯄꯣꯔꯇꯔꯁꯨ ꯑꯣꯏꯕ ꯅꯥꯎꯔꯦꯝ ꯁꯣꯃꯦꯟꯗ꯭ꯔꯣꯅ ꯀꯤꯗꯅꯤꯒꯤ ꯄ꯭ꯔꯣꯕ꯭ꯂꯦꯝ ꯂꯩꯗꯨꯅ ꯔꯤꯝꯁꯇ ꯂꯥꯌꯦꯡꯗꯨꯅ ꯂꯩꯔꯤꯕ ꯑꯁꯤꯗ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯀꯛꯆꯤꯡꯒꯤ ꯃꯥꯏꯀꯩꯗꯒꯤ ꯃꯍꯥꯛꯀꯤ ꯂꯥꯌꯦꯡꯕꯗ ꯃꯇꯦꯡ ꯑꯣꯏꯅꯕ ꯂꯨꯄꯥ 10,000ꯒꯤ ꯁꯦꯜꯒꯤ ꯃꯇꯦꯡ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈ꯭ꯔꯦ꯫ ꯃꯅꯤꯄꯨꯔꯗ ꯕꯦꯁ ꯇꯧꯕ miracle and FSRD private ꯂꯤꯃꯤꯇꯦꯗꯅ ꯂꯝꯗꯝ ꯑꯁꯤꯒꯤ ꯃꯅꯨꯡ ꯍꯟꯖꯤꯟꯅ ꯂꯩꯕ ꯂꯝꯗꯝ ꯑꯁꯤꯒꯤ ꯃꯐꯝ ꯁꯤꯟꯕ ꯊꯨꯡꯅ ꯕꯦꯡꯀꯤꯡ ꯁꯔꯚꯤꯁ ꯄꯤꯅꯕ ꯄꯥꯟꯗꯝꯗ ꯄꯥꯏꯈꯠꯄ ꯏꯕꯨꯙꯧ ꯁꯔꯚꯤꯁ ꯉꯁꯤ ꯍꯩꯔꯣꯛ ꯕꯖꯥꯔꯗ ꯍꯥꯡꯗꯣꯛꯈꯤꯕꯒ ꯂꯣꯏꯅꯅ ATM machine ꯑꯃꯁꯨ ꯈꯤꯟꯈ꯭ꯔꯦ꯫ ꯃꯅꯤꯄꯨꯔ ꯑꯦꯗꯚꯦꯟꯆꯔ ꯑꯦꯟ ꯃꯥꯎꯟꯇꯦꯟ ꯕꯥꯏꯀꯤꯡ ꯑꯦꯁꯣꯁꯤꯌꯦꯁꯟꯒꯤ ꯃꯁꯥ ꯏꯝꯐꯥꯜ ꯔꯥꯟꯗꯣꯅꯤꯌꯔꯁꯅ ꯁꯤꯟꯗꯨꯅ ꯉꯁꯤ ꯀꯤꯂꯣꯃꯤꯇꯔ 100 ꯑꯣꯏꯕ ꯁꯥꯏꯀꯜ ꯔꯦꯂꯤ ꯑꯃ ꯄꯥꯡꯊꯣꯛꯈ꯭ꯔꯦ꯫ ꯑꯣꯗꯦꯛꯁ ꯀ꯭ꯂꯕ ꯏꯟꯗꯤꯌꯥ ꯑꯃꯗꯤ ꯑꯣꯗꯦꯛꯁ ꯀ꯭ꯂꯕ ꯄꯦꯔꯤꯁꯤꯌꯟꯒꯤ ꯃꯤꯠꯌꯦꯡ ꯃꯈꯥꯗ ꯄꯥꯡꯊꯣꯛꯈꯤꯕ ꯊꯧꯔꯝ ꯑꯗꯨꯗ ꯔꯥꯏꯗꯔꯁ 38ꯅ ꯁꯔꯨꯛ ꯌꯥꯈꯤ꯫ ꯔꯦꯂꯤ ꯑꯗꯨ ꯀꯪꯂꯥ ꯃꯦꯟ ꯒꯦꯠꯇꯒꯤ ꯂꯝꯊꯥꯔꯒ ꯀꯩꯕꯨꯜ ꯂꯝꯖꯥꯎ ꯌꯧꯔꯕ ꯃꯇꯨꯡ ꯃꯣꯏꯔꯥꯡ ꯐꯥꯎꯔꯕ ꯏꯝꯐꯥꯜ ꯇꯝꯅ ꯍꯜꯂꯛꯈꯤ꯫